NRC ꯍꯥꯟꯅ ꯆꯠꯅꯍꯟꯗꯨꯅ ꯃꯤꯇꯣꯞꯁꯤꯡ ꯈꯟꯗꯣꯛꯂꯕ ꯃꯇꯨꯡꯗ ꯗꯤꯂꯤꯃꯤꯇꯦꯁꯟ ꯇꯧꯕꯤꯌꯨ ꯍꯥꯏꯅ ꯁꯃꯥꯖꯋꯥꯗꯤ ꯄꯥꯔꯇꯤ ꯃꯅꯤꯄꯨꯔ ꯁ꯭ꯇꯦꯠꯀꯤ ꯄ꯭ꯔꯁꯤꯗꯦꯟꯠ ꯀꯣꯟꯊꯧꯖꯝ ꯕꯤꯁ꯭ꯋꯖꯤꯠꯅ ꯃꯔꯤ ꯂꯩꯅꯕꯁꯤꯡꯒꯤ ꯄꯨꯛꯅꯤꯡ ꯆꯤꯡꯁꯤꯜꯂꯛꯂꯤ꯫ ꯋꯥꯐꯝ ꯑꯁꯤꯡ ꯑꯁꯤ ꯅꯦꯁꯅꯦꯜ ꯃꯥꯁꯇꯔ ꯑꯦꯊꯂꯦꯇꯤꯛꯁ ꯑꯦꯁꯣꯁꯤꯌꯦꯁꯟꯒꯤ ꯃꯤꯠꯌꯦꯡ ꯃꯈꯥꯗ ꯔꯥꯖꯁꯊꯥꯟꯒꯤ ꯑꯖꯃꯔꯗ ꯂꯩꯕ ꯄꯇꯦꯜ ꯁ꯭ꯇꯦꯗꯤꯌꯝꯗ ꯊꯥ ꯑꯁꯤꯒꯤ 30ꯗꯒꯤ ꯍꯧꯔꯒ ꯃꯊꯪ ꯊꯥꯒꯤ ꯑꯩꯈꯣꯏꯅ ꯉꯁꯤ ꯆꯠꯀꯗꯧꯔꯤꯕ 7ꯁꯨꯕ ꯅꯦꯁꯅꯦꯜ ꯃꯥꯁꯇꯔ ꯑꯦꯊꯂꯦꯇꯤꯛꯁ ꯆꯦꯝꯄꯤꯌꯟꯁꯤꯞ 2026ꯇ ꯁꯔꯨꯛ ꯌꯥꯔꯨꯒꯗꯧꯕ ꯁꯥꯟꯅꯔꯣꯏꯁꯤꯡꯒꯤ ꯌꯨꯅꯤꯐꯣꯔꯝ ꯌꯦꯟꯊꯣꯛꯄꯒꯤ ꯊꯧꯔꯝꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, NRC ꯆꯠꯅꯗ꯭ꯔꯤꯕ ꯃꯈꯩ ꯗꯤꯂꯤꯃꯤꯇꯦꯁꯟ ꯇꯧꯈꯤꯕ ꯇꯥꯔꯕꯗꯤ ꯂꯝꯗꯝ ꯑꯁꯤ ꯍꯦꯟꯅ ꯑꯋꯥꯕ ꯑꯃ ꯑꯣꯏꯔꯒꯅꯤ꯫ ꯏꯔꯝꯗꯝ ꯑꯁꯤꯗ ꯍꯧꯖꯤꯛ ꯇꯪꯗꯨ ꯂꯩꯇꯥꯗꯅ ꯂꯩꯔꯤꯕ ꯃꯇꯝ ꯑꯁꯤꯗ ꯄꯣꯂꯤꯇꯤꯀꯦꯜ ꯄꯥꯔꯇꯤꯁꯤꯡꯒꯤ ꯃꯔꯛꯇ ꯑꯃꯅ ꯑꯃꯗꯒꯤ ꯑꯦꯗꯚꯥꯟꯇꯦꯖ ꯂꯧꯅꯕ ꯍꯣꯠꯅꯔꯤꯕ ꯑꯁꯤ ꯌꯥꯝꯅ ꯂꯥꯏꯕꯛ ꯊꯤꯕꯅꯤ꯫ ꯂꯝꯗꯝꯁꯤꯒꯤ ꯃꯤꯡꯆꯠ ꯄꯨꯔꯛꯄ ꯉꯝꯅꯕ ꯏꯃꯥ ꯏꯕꯦꯟꯁꯤꯡꯅ 7ꯁꯨꯕ ꯅꯦꯁꯅꯦꯜ ꯃꯥꯁꯇꯔ ꯑꯦꯊꯂꯦꯇꯤꯛꯁ ꯆꯦꯝꯄꯤꯌꯟꯁꯤꯞ 2026ꯇ ꯅꯨꯡꯉꯥꯏꯅ ꯁꯔꯨꯛ ꯌꯥꯕ ꯆꯠꯅꯕꯒꯤ ꯃꯈꯥꯒꯤ ꯂꯝꯕꯤ ꯊꯤꯡꯕꯅ ꯃꯔꯝ ꯑꯣꯏꯔꯒ ꯆꯠꯇꯕꯗꯤ ꯌꯥꯗꯕꯅ ꯇꯥꯡꯉꯕꯁꯨ ꯇꯥꯡꯅ ꯐ꯭ꯂꯥꯏꯠꯇ ꯆꯠꯄ ꯑꯁꯤ ꯅꯨꯡꯉꯥꯏꯇꯕ ꯄꯣꯛꯏ ꯍꯥꯏꯕ ꯋꯥꯐꯝꯁꯨ ꯊꯝꯈꯤ꯫ ꯑꯩꯈꯣꯏꯅ ꯉꯁꯤ ꯆꯠꯀꯗꯧꯔꯤꯕ ꯏꯃꯥ ꯏꯕꯦꯟ ꯃꯌꯥꯝꯁꯤꯒꯤ ꯈꯣꯡꯆꯠꯁꯦ ꯌꯥꯝꯅ ꯅꯨꯡꯁꯤꯕ ꯑꯃꯁꯨꯡ ꯌꯥꯝꯅ ꯃꯃꯜ ꯌꯥꯝꯕ ꯈꯣꯡꯆꯠ ꯑꯃꯅꯤ꯫ ꯃꯅꯤꯄꯨꯔ ꯏꯃꯥ ꯂꯩꯕꯥꯛꯀꯤꯗꯃꯛꯇ ꯃꯤꯡꯆꯠ ꯄꯨꯔꯒ ꯂꯥꯛꯀꯗꯣꯏꯅꯤ꯫ ꯇꯧꯕꯇꯕꯨ ꯏꯃꯥꯁꯤꯡꯁꯤꯅ ꯉꯁꯤ ꯅꯨꯡꯉꯥꯏꯅ ꯆꯠꯀꯗꯕꯁꯦ ꯅꯨꯡꯉꯥꯏꯅ ꯆꯠꯇ꯭ꯔꯦ, ꯋꯥꯅ ꯆꯠꯂꯅꯤ꯫ ꯂꯝꯕꯤ ꯈꯨꯗꯤꯡꯃꯛ ꯑꯩꯈꯣꯏꯗꯤ ꯆꯠꯄ ꯌꯥꯗ꯭ꯔꯕꯅꯤꯅ, ꯆꯠꯇꯕꯗꯤ ꯌꯥꯗꯕꯅꯤꯅ, ꯇꯥꯡꯉꯁꯨ ꯇꯥꯡꯅ ꯃꯊꯛꯇ ꯆꯠꯄ ꯇꯥꯕꯅꯤ꯫ ꯑꯗꯨꯅ ꯑꯁꯤꯒꯨꯝꯕꯁꯤ ꯌꯥꯝꯅ ꯅꯨꯡꯉꯥꯏꯖꯗꯦ꯫ ꯑꯗꯨꯅ ꯍꯧꯖꯤꯛ ꯑꯩꯈꯣꯏꯒꯤ ꯂꯩꯕꯥꯛꯁꯤꯒꯤ ꯇꯪꯗꯨ ꯂꯩꯇꯥꯗꯅ ꯂꯩꯔꯤꯕ ꯃꯇꯝꯁꯤꯗꯩꯗ ꯄꯣꯂꯤꯇꯤꯀꯦꯜ ꯄꯥꯔꯇꯤꯁꯤꯡꯁꯤꯅ ꯑꯃꯒ ꯑꯃꯒ ꯄꯣꯂꯤꯇꯤꯀꯦꯜ ꯑꯦꯗꯚꯥꯟꯇꯦꯖ ꯂꯧꯅꯅꯕ ꯍꯣꯠꯅꯕꯁꯦ ꯑꯩꯗꯤ ꯄꯥꯝꯖꯗꯦ, ꯑꯩꯒꯤ ꯑꯣꯏꯅꯗꯤ ꯄꯥꯝꯖꯗꯦ꯫ ꯑꯃꯕꯨ ꯇꯧꯔꯁꯨ ꯑꯃꯕꯨ ꯇꯧꯔꯁꯨ ꯀꯔꯤꯝꯇ ꯀꯥꯏꯕ ꯂꯩꯇꯦ꯫ ꯇꯧꯕꯇꯕꯨ ꯂꯩꯕꯥꯛꯁꯦ ꯏꯪꯕ ꯇꯞꯄ ꯍꯥꯟꯅꯒꯤ ꯐꯤꯕꯝꯗ ꯍꯟꯖꯤꯜꯍꯟꯕꯗꯨꯗꯤ ꯇꯁꯦꯡꯅ ꯄꯥꯝꯖꯩ꯫ ꯇꯁꯦꯡꯅ ꯍꯥꯏꯔꯒꯗꯤ ꯑꯩꯈꯣꯏ ꯉꯁꯤ ꯃꯥꯏꯀꯩ ꯈꯨꯗꯤꯡꯃꯛ ꯆꯠꯄ ꯌꯥꯗ꯭ꯔꯦ ꯍꯥꯏꯕꯁꯤ ꯃꯌꯥꯝ ꯂꯣꯏꯅ ꯈꯪꯉꯤ꯫ ꯀꯃꯥꯏꯅ ꯆꯠꯄ ꯌꯥꯗ꯭ꯔꯤꯅꯣ, ꯀꯃꯥꯏꯅ ꯆꯠꯄ ꯌꯥꯍꯟꯒꯗꯒꯦ, ꯀꯅꯥꯅ ꯈꯟꯐꯝ ꯊꯣꯛꯏ? ꯁꯦꯟꯇ꯭ꯔꯦꯜ ꯒꯣꯔꯃꯦꯟ ꯑꯃꯗꯤ ꯏꯟꯗꯤꯌꯥ ꯒꯣꯔꯃꯦꯟꯅ ꯈꯪꯒꯗꯕꯅꯤ꯫ ꯑꯗꯨꯕꯨ ꯉꯁꯤꯃꯛ ꯇꯧꯗꯦ꯫ ꯆꯍꯤ ꯑꯃ ꯐꯥꯖꯤꯜꯂꯦ PRC, PR ꯆꯍꯤ ꯑꯃ ꯐꯥꯖꯤꯜꯂꯛꯄ ꯃꯅꯨꯡꯁꯤꯗꯩꯗ ꯉꯁꯥꯏꯒꯤ ꯑꯩꯈꯣꯏꯒꯤ ꯂꯩꯕꯥꯛꯁꯤꯒꯤꯗꯃꯛꯇ, ꯑꯩꯈꯣꯏ ꯃꯅꯤꯄꯨꯔꯒꯤꯗꯃꯛꯇ ꯀꯔꯝ ꯀꯔꯝꯕ ꯄꯣꯏꯟꯠꯇ ꯇꯆ ꯇꯧꯔꯒ ꯑꯩꯈꯣꯏꯁꯤ ꯏꯪꯕ ꯇꯞꯄ ꯂꯥꯛꯈ꯭ꯔꯕꯒꯦ? ꯃꯌꯥꯝꯅꯗꯤ ꯍꯥꯏꯅꯔꯤ, "ꯁꯔꯀꯥꯔ ꯁꯦꯝꯗꯣꯔꯦ, ꯁꯔꯀꯥꯔ ꯁꯦꯝꯗꯣꯔꯦ꯫" ꯐꯩ, ꯃꯤꯌꯥꯝꯒꯤꯗꯃꯛꯇꯅꯤ, ꯑꯐꯕ ꯇꯧꯕꯤꯔꯣ꯫ ꯇꯧꯕꯇꯕꯨ ꯁꯔꯀꯥꯔ ꯁꯦꯝꯒꯦꯅ ꯍꯥꯏꯕ ꯇꯥꯔꯒꯗꯤ, ꯁꯦꯝꯕꯤꯒꯦꯅ ꯍꯥꯏꯕ ꯇꯥꯔꯒꯗꯤ, ꯑꯩꯈꯣꯏꯒꯤ ꯍꯥꯟꯅꯒꯤ ꯂꯩꯔꯤꯕ ꯐꯤꯕꯝꯗ ꯉꯁꯥꯏꯒꯤ IDPꯁꯤꯡꯁꯤ ꯔꯤꯁꯦꯇꯜ ꯍꯥꯟꯅ ꯇꯧꯕꯤꯌꯨ, ꯅꯝꯕꯔ 1ꯗ꯫ ꯅꯝꯕꯔ 2ꯗ, ꯃꯥꯏꯀꯩ ꯃꯔꯤ, ꯃꯥꯏꯀꯩ ꯈꯨꯗꯤꯡꯃꯛꯇ ꯆꯠꯄ ꯌꯥꯗ꯭ꯔꯤꯕꯁꯤ ꯍꯥꯟꯅ ꯆꯠꯄ ꯌꯥꯅꯅꯕ ꯇꯧꯕꯤꯌꯨ꯫ ꯑꯍꯨꯝꯁꯨꯕꯗꯅ ꯑꯃꯨꯛ ꯇꯨꯡꯒꯤ ꯌꯨꯝꯕꯤꯔꯦꯟ ꯑꯣꯏꯒꯗꯕ ꯅꯍꯥ ꯃꯌꯥꯝ ꯑꯃ ꯃꯐꯝ ꯃꯔꯥꯡ ꯈꯪꯗꯅ ꯆꯠꯈꯤꯕ ꯈꯣꯡꯆꯠꯁꯤꯡꯗꯨꯗꯒꯤ ꯍꯜꯂ ꯍꯜꯂꯒ ꯍꯥꯟꯅꯒꯤ ꯐꯤꯕꯝꯗ ꯑꯃꯨꯛ ꯍꯟꯅ ꯍꯟꯖꯜꯂꯕ ꯃꯇꯨꯡꯁꯤꯗ ꯑꯩ ꯁꯔꯀꯥꯔ ꯁꯦꯝꯕꯁꯦ ꯑꯩꯒꯤ ꯋꯥꯈꯜꯗꯗꯤ ꯄꯥꯝꯖꯩ꯫ ꯁꯃꯥꯖꯕꯥꯗꯤ ꯄꯥꯔꯇꯤꯅ ꯃꯅꯤꯄꯨꯔꯗ ꯂꯥꯛꯀꯗꯧꯔꯤꯕ 2027ꯒꯤ ꯏꯂꯦꯛꯁꯟꯁꯤꯗꯗꯤ ꯑꯆꯧꯕ ꯊꯧꯗꯥꯡ ꯂꯧꯕꯒ ꯂꯣꯏꯅꯅ ꯃꯅꯤꯄꯨꯔꯗ ꯏꯪꯕ ꯇꯞꯄ ꯄꯨꯔꯛꯅꯅꯕꯒꯤꯗꯃꯛꯇ ꯑꯆꯧꯕ ꯊꯧꯗꯥꯡ ꯂꯧꯒꯅꯤ ꯍꯥꯏꯕꯁꯦ꯫